ꯊꯍꯧꯗꯕ ꯃꯤꯀꯨꯞꯁꯤꯗ ꯑꯩꯅ ꯀꯩꯒꯨꯝꯕ ꯁꯤꯈ꯭ꯔꯗꯤ ꯅꯪꯒꯤ ꯄꯨꯟꯁꯤꯅ ꯀꯗꯣꯝꯗ ꯅꯪ ꯀꯅꯥꯒ ꯂꯩꯍꯧꯒꯅꯤ? ꯁꯤꯕꯒꯤꯗꯃꯛꯇ ꯋꯥꯒꯗꯕ ꯅꯠꯇꯦ. ꯅꯣꯡꯃ ꯁꯣꯏꯗꯅ ꯁꯤꯒꯗꯕꯅꯤ ꯃꯄꯣꯛ. ꯍꯥꯟꯅ ꯀꯣꯟꯒꯤ ꯋꯥ ꯈꯛꯇꯅꯤ. ꯊꯥꯗꯣꯏ. ꯑꯩꯁꯦ ꯀꯦꯟꯁꯔ ꯄꯦꯁꯦꯟꯠꯅꯤ. ꯊꯥꯖꯕ꯭ꯔꯥ? ꯅꯪꯁꯨ ꯑꯩꯁꯨ ꯅꯣꯡꯃꯗꯤ ꯁꯣꯏꯗꯅ ꯁꯤꯒꯅꯤ. ꯍꯤꯡꯂꯤꯉꯩ ꯃꯇꯝ ꯈꯔꯁꯤꯗꯤ ꯑꯩꯒꯤ ꯊꯥꯗꯣꯏꯒ ꯅꯨꯡꯉꯥꯏꯅ ꯃꯅꯧꯅ ꯍꯤꯡꯕ ꯄꯥꯝꯃꯤ. ꯄꯨꯟꯁꯤꯅ ꯁꯟꯗꯦ ꯍꯧꯔꯛꯂꯕ ꯃꯇꯝꯁꯤꯗ ꯌꯦꯡꯅꯤꯡꯃꯜꯂꯦ ꯅꯪꯅ. ꯊꯥꯗꯣꯏ, ꯑꯩ ꯅꯪꯕꯨ ꯅꯨꯡꯁꯤ ꯍꯥꯏꯒꯅꯤ. ꯄꯨꯟꯁꯤꯁꯤꯅ ꯂꯣꯏꯗ꯭ꯔꯤꯉꯩ ꯅꯨꯡꯁꯤ. ꯑꯩꯒꯤ ꯊꯥꯗꯣꯏ ꯅꯨꯡꯁꯤ.